ꯁꯤꯁꯦ ꯑꯩꯈꯣꯏꯅ ꯄꯥꯏꯗꯣꯏꯁꯦ string number 6ꯒ 5ꯒ 4ꯒ ꯑꯗ 6 stringꯒꯤꯅ 7 fretꯇ ꯄꯥꯏꯔꯅꯤ ꯑꯗꯨꯒ 5th stringꯒꯤꯅ 9 fretꯇ ꯑꯗꯨꯒ 4th stringꯒꯤꯁꯨ 9 fretꯇ ꯁꯨꯃꯥꯏꯅ ꯕꯤꯠꯅ down ꯄꯤꯗꯣꯏꯕꯀꯣ ꯑꯗꯣ ꯈꯣꯡꯕ ꯀꯥꯟꯗ ꯁꯤ ꯀꯩꯅꯣꯁꯤꯅ ꯃꯤꯠ ꯈꯤꯇꯪ ꯇꯧꯕꯤꯌꯨ ꯃꯅꯤꯡ ꯁꯨꯃꯥꯏꯅ ꯊꯝꯃꯒꯀꯣ ꯑꯗꯨꯒ ꯆꯞ ꯃꯥꯟꯅꯅ ꯏꯗ ꯁꯤꯒꯤ ꯄꯣꯠꯁꯦ ꯆꯞ ꯃꯥꯟꯅ ꯀꯨꯝꯊꯕꯤꯔꯛꯑꯣ ꯃꯈꯥꯗ ꯑꯗꯨꯒ ꯏꯗ ꯄꯥꯏꯕꯤꯌꯨ ꯍꯥꯏꯗꯤ string number 5ꯀꯤ 7 fretꯇ ꯑꯗꯨꯒ string number 5ꯀꯤꯅ 4th string number 5ꯀꯤꯅ 7 fret string number 4ꯒꯤꯅ 9 fretꯇ string number 3ꯀꯤꯁꯨ 9 fretꯇ 이니까